ꯑꯩꯈꯣꯏꯒꯤ ꯇꯥꯡꯈꯨꯜꯒꯤ ꯐ꯭ꯔꯦꯟ ꯑꯃꯅ ꯃꯥ ꯏꯁꯩ ꯁꯛꯏ ꯍꯤꯟꯗꯤ ꯁꯛꯈ꯭ꯔꯦ ꯃꯅꯤꯄꯨꯔꯤꯒꯤ ꯑꯃꯨꯛ ꯁꯛꯀꯅꯤ ꯍꯥꯏ ꯇꯥꯡꯈꯨꯜꯒꯤ ꯏꯇꯥꯎꯅꯤ ꯐ꯭ꯔꯦꯟ ꯗ ꯔꯥꯖꯥ ꯃꯥ ꯏꯁꯩꯁꯦ ꯑꯗꯨꯝ ꯅꯩꯕꯅꯤ ꯃꯊꯛ ꯒꯤꯇꯔꯒ ꯄꯥꯏꯈ꯭ꯔꯗꯤ ꯑꯗꯨꯝ ꯂꯣꯏꯕꯅꯤ ꯃꯥꯏꯗꯤ ꯑꯣꯜ ꯔꯥꯎꯟꯗꯔꯅꯤ ꯃꯥ ꯏꯁꯩ ꯇ꯭ꯔꯦꯛ ꯊꯥꯔꯒ ꯁꯛꯄꯅꯤ ꯗ ꯔꯥꯖꯥ Jatno chadaba yadraba nandi Yingam lalu hanna ingonda Aikhoi nigi laiba asira Dam dam le nom dam bana kaino Yabam gaba thamoina Wana ꯆꯩꯔꯥꯎꯕꯒꯤ ꯏꯁꯩ ꯑꯃꯇꯪ ꯁꯛꯁꯤ ꯍꯥꯏꯕ ꯁꯤ ꯆꯩꯔꯥꯎꯕ ꯅꯨꯃꯤꯠꯅꯤ ꯏꯁꯩ ꯑꯃꯇ ꯁꯛꯁꯤ ꯅꯪꯗ ꯁꯛꯑꯣ ꯍꯥꯏꯕ ꯅꯪꯅ ꯍꯔꯥꯎ ꯍꯔꯥꯎ ꯌꯥꯕꯤꯔꯛꯑꯦ ꯃꯥꯅ ꯇꯥꯡꯈꯨꯜꯒꯤ ꯏꯆꯤꯜ ꯏꯅꯥꯎꯅꯤ ꯌꯥꯝ ꯐꯖꯅ ꯁꯛꯊꯔꯛꯑꯦ ꯃꯥꯅ ꯒꯤꯇꯔꯒ ꯄꯤꯈ꯭ꯔꯗꯤ ꯂꯣꯏꯗꯣꯏꯖꯥꯠꯅꯤ ꯒꯤꯇꯔ ꯌꯥꯎꯗ꯭ꯔꯐꯥꯎꯗ ꯅꯩꯔꯁꯤꯅꯅꯤ ꯒꯤꯇꯔꯒ ꯄꯤꯈ꯭ꯔꯗꯤ ꯑꯁ Numai na lay ho nang di
Ayang khonang aibu hinkora aibu shikora aibu hinkora aibu shikora yavandrava thamoina wanalenduna lehamuri yavandrava thamoina wanalenduna lehamuri asimadandi ayang khonanga aibu hinkora aibu shikora aibu hinkora aibu shikora hạt bắt sọc kinh tối